ꯀꯗꯥꯡꯕꯟ ꯃꯌꯥꯏ ꯂꯩꯀꯥꯏꯗ ꯉꯁꯤ ꯅꯨꯡꯊꯤꯜ ꯗ꯭ꯔꯣꯟ ꯑꯦꯇꯦꯛ ꯆꯠꯊꯔꯛꯈ꯭ꯔꯦ ꯍꯥꯏꯔꯤ ꯀꯨꯀꯤ ꯃꯤꯂꯤꯇꯦꯟꯠꯁꯤꯡꯅ ꯏꯝꯐꯥꯜ ꯋꯦꯁꯠ ꯗꯤꯁꯇ꯭ꯔꯤꯛꯀꯤ ꯂꯝꯁꯥꯝ ꯄꯨꯂꯤꯁ ꯁ꯭ꯇꯦꯁꯟꯒꯤ ꯃꯅꯨꯡ ꯆꯟꯕ ꯀꯗꯥꯡꯕꯟ ꯃꯌꯥꯏ ꯂꯩꯀꯥꯏꯗ ꯂꯩꯕ 𝗠𝗔𝗬𝗔𝗡 ꯀꯧꯕ ꯃꯤꯑꯣꯏ ꯑꯃꯒꯤ ꯃꯌꯨꯝꯗ ꯅꯨꯡꯊꯤꯜ ꯄꯨꯡ 4 ꯔꯣꯝ ꯇꯥꯔꯛꯄꯗ ꯕꯣꯝ ꯊꯥꯗꯔꯛꯇꯨꯅ ꯄꯣꯈꯥꯏꯈ꯭ꯔꯦ ꯍꯥꯏꯔꯤ ꯑꯗꯨꯃꯣꯏꯅꯃꯛ ꯑꯁꯣꯛ-ꯑꯄꯟ ꯃꯤꯁꯤ-ꯃꯤꯅꯥꯒꯤ ꯄꯥꯎꯗꯤ ꯐꯪꯕ ꯂꯩꯇ꯭ꯔꯤ ꯍꯥꯏꯅ ꯁꯣꯔꯁ ꯑꯃꯗꯒꯤ ꯐꯪꯕ ꯄꯥꯎꯅ ꯍꯥꯏꯔꯤ ꯃꯈꯥ ꯇꯥꯅ ꯄꯥꯎ ꯑꯗꯨꯅ ꯍꯥꯏ ꯊꯧꯗꯣꯛ ꯑꯗꯨ ꯊꯣꯛꯈ꯭ꯔꯕ ꯃꯇꯨꯡ ꯈꯨꯜ ꯉꯥꯛꯄ ꯑꯃꯗꯤ ꯈꯨꯟꯖꯥꯁꯤꯡ ꯃꯤꯀꯨꯞꯅ ꯍꯨꯞꯁꯤꯡꯅ ꯂꯩꯅꯈ꯭ꯔꯦ ꯑꯃꯗꯤ ꯈꯨꯟꯖꯥꯁꯤꯡ ꯃꯤꯄꯥꯏꯕ ꯄꯣꯛꯅꯔꯦ ꯍꯥꯏꯔꯤ ꯄꯟꯕ ꯌꯥꯏ ꯃꯃꯥꯡ ꯆꯍꯤꯗꯒꯤ ꯆꯠꯊꯔꯛꯂꯤꯕ ꯏꯔꯥꯡ ꯑꯁꯤꯗ ꯇꯝꯊꯤꯔꯕ ꯑꯦꯇꯦꯛ ꯀꯌꯥ ꯆꯠꯊꯗꯨꯅ ꯃꯤꯀꯞ ꯃꯤꯔꯥꯎ ꯈꯣꯜꯅ ꯂꯩꯕꯥꯛ ꯑꯁꯤ ꯅꯤꯟꯗꯨꯅ ꯂꯥꯛꯂꯤ ꯍꯟꯗꯛꯀꯤ ꯂꯥꯛꯀꯗꯧꯔꯤꯕ ꯅꯤꯡꯉꯣꯜ ꯑꯣꯏꯕꯤꯁꯤꯡꯒꯤ ꯅꯤꯡꯉꯣꯜ ꯆꯥꯛꯀꯧꯕ ꯑꯆꯝꯕ ꯊꯧꯔꯝ ꯑꯣꯏꯅ ꯄꯥꯡꯊꯣꯛꯀꯅꯤ ꯍꯥꯏꯅ ꯂꯩꯅꯔꯤꯕ ꯑꯁꯤ ꯃꯤꯀꯞ ꯃꯤꯔꯥꯎ ꯈꯣꯜ ꯑꯣꯏꯅ ꯃꯤꯌꯥꯝꯅ ꯇꯥꯕ ꯐꯪꯅꯕ ꯁꯤꯜꯂꯛꯂꯤꯕ ꯈꯨꯖꯤꯜ ꯊꯧꯔꯥꯡꯂ ꯍꯥꯏꯕꯒꯤ ꯋꯥꯍꯪ ꯊꯧꯗꯣꯛ ꯑꯁꯤꯅ ꯃꯔꯝ ꯑꯣꯏꯔꯒ ꯃꯤꯌꯥꯝꯅ ꯍꯪꯅꯔꯛꯂꯤ ꯀꯗꯥꯡꯕꯟ ꯃꯌꯥꯏ ꯂꯩꯀꯥꯏꯗ ꯉꯁꯤ ꯅꯨꯡꯊꯤꯜ ꯗ꯭ꯔꯣꯟ ꯑꯦꯇꯦꯛ ꯆꯠꯊꯔꯛꯈ꯭ꯔꯦ ꯍꯥꯏꯔꯤ ꯀꯨꯀꯤ ꯃꯤꯂꯤꯇꯦꯟꯠꯁꯤꯡꯅ ꯏꯝꯐꯥꯜ ꯋꯦꯁꯠ ꯗꯤꯁꯇ꯭ꯔꯤꯛꯀꯤ ꯂꯝꯁꯥꯝ ꯄꯨꯂꯤꯁ ꯁ꯭ꯇꯦꯁꯟꯒꯤ ꯃꯅꯨꯡ ꯆꯟꯕ ꯀꯗꯥꯡꯕꯟ ꯃꯌꯥꯏ ꯂꯩꯀꯥꯏꯗ ꯂꯩꯕ 𝗠𝗔𝗬𝗔𝗡 ꯀꯧꯕ ꯃꯤꯑꯣꯏ ꯑꯃꯒꯤ ꯃꯌꯨꯝꯗ ꯅꯨꯡꯊꯤꯜ ꯄꯨꯡ 4 ꯔꯣꯝ ꯇꯥꯔꯛꯄꯗ ꯕꯣꯝ ꯊꯥꯗꯔꯛꯇꯨꯅ ꯄꯣꯈꯥꯏꯈ꯭ꯔꯦ ꯍꯥꯏꯔꯤ ꯑꯗꯨꯃꯣꯏꯅꯃꯛ ꯑꯁꯣꯛ-ꯑꯄꯟ ꯃꯤꯁꯤ-ꯃꯤꯅꯥꯒꯤ ꯄꯥꯎꯗꯤ ꯐꯪꯕ ꯂꯩꯇ꯭ꯔꯤ ꯍꯥꯏꯅ ꯁꯣꯔꯁ ꯑꯃꯗꯒꯤ ꯐꯪꯕ ꯄꯥꯎꯅ ꯍꯥꯏꯔꯤ ꯃꯈꯥ ꯇꯥꯅ ꯄꯥꯎ ꯑꯗꯨꯅ ꯍꯥꯏ ꯊꯧꯗꯣꯛ ꯑꯗꯨ ꯊꯣꯛꯈ꯭ꯔꯕ ꯃꯇꯨꯡ ꯈꯨꯜ ꯉꯥꯛꯄ ꯑꯃꯗꯤ ꯈꯨꯟꯖꯥꯁꯤꯡ ꯃꯤꯀꯨꯞꯅ ꯍꯨꯞꯁꯤꯡꯅ ꯂꯩꯅꯈ꯭ꯔꯦ ꯑꯃꯗꯤ ꯈꯨꯟꯖꯥꯁꯤꯡ ꯃꯤꯄꯥꯏꯕ ꯄꯣꯛꯅꯔꯦ ꯍꯥꯏꯔꯤ ꯄꯟꯕ ꯌꯥꯏ ꯃꯃꯥꯡ ꯆꯍꯤꯗꯒꯤ ꯆꯠꯊꯔꯛꯂꯤꯕ ꯏꯔꯥꯡ ꯑꯁꯤꯗ ꯇꯝꯊꯤꯔꯕ ꯑꯦꯇꯦꯛ ꯀꯌా ꯆꯠꯊꯗꯨꯅ ꯃꯤꯀꯞ ꯃꯤꯔꯥꯎ ꯈꯣꯜꯅ ꯂꯩꯕꯥꯛ ꯑꯁꯤ ꯅꯤꯟꯗꯨꯅ ꯂꯥꯛꯂꯤ ꯍꯟꯗꯛꯀꯤ ꯂꯥꯛꯀꯗꯧꯔꯤꯕ ꯅꯤꯡꯉꯣꯜ ꯑꯣꯏꯕꯤꯁꯤꯡꯒꯤ ꯅꯤꯡꯉꯣꯜ ꯆꯥꯛꯀꯧꯕ ꯑꯆꯝꯕ ꯊꯧꯔꯝ ꯑꯣꯏꯅ ꯄꯥꯡꯊꯣꯛꯀꯅꯤ ꯍꯥꯏꯅ ꯂꯩꯅꯔꯤꯕ ꯑꯁꯤ ꯃꯤꯀꯞ ꯃꯤꯔꯥꯎ ꯈꯣꯜ ꯑꯣꯏꯅ ꯃꯤꯌꯥꯝꯅ ꯇꯥꯕ ꯐꯪꯅꯕ ꯁꯤꯜꯂꯛꯂꯤꯕ ꯈꯨꯖꯤꯜ ꯊꯧꯔꯥꯡꯂ ꯍꯥꯏꯕꯒꯤ ꯋꯥꯍꯪ ꯊꯧꯗꯣꯛ ꯑꯁꯤꯅ ꯃꯔꯝ ꯑꯣꯏꯔꯒ ꯃꯤꯌꯥꯝꯅ ꯍꯪꯅꯔꯛꯂꯤ ꯀꯗꯥꯡꯕꯟ ꯃꯌꯥꯏ ꯂꯩꯀꯥꯏꯗ ꯉꯁꯤ ꯅꯨꯡꯊꯤꯜ ꯗ꯭ꯔꯣꯟ ꯑꯦꯇꯦꯛ ꯆꯠꯊꯔꯛꯈ꯭ꯔꯦ ꯍꯥꯏꯔꯤ ꯀꯨꯀꯤ ꯃꯤꯂꯤꯇꯦꯟꯠꯁꯤꯡꯅ ꯏꯝꯐꯥꯜ ꯋꯦꯁꯠ ꯗꯤꯁꯇ꯭ꯔꯤꯛꯀꯤ ꯂꯝꯁꯥꯝ ꯄꯨꯂꯤꯁ ꯁ꯭ꯇꯦꯁꯟꯒꯤ ꯃꯅꯨꯡ ꯆꯟꯕ ꯀꯗꯥꯡꯕꯟ ꯃꯌꯥꯏ ꯂꯩꯀꯥꯏꯗ ꯂꯩꯕ 𝗠𝗔𝗬𝗔𝗡 ꯀꯧꯕ ꯃꯤꯑꯣꯏ ꯑꯃꯒꯤ ꯃꯌꯨꯝꯗ ꯅꯨꯡꯊꯤꯜ ꯄꯨꯡ 4 ꯔꯣꯝ ꯇꯥꯔꯛꯄꯗ ꯕꯣꯝ ꯊꯥꯗꯔꯛꯇꯨꯅ ꯄꯣꯈꯥꯏꯈ꯭ꯔꯦ ꯍꯥꯏꯔꯤ ꯑꯗꯨꯃꯣꯏꯅꯃꯛ ꯑꯁꯣꯛ-ꯑꯄꯟ ꯃꯤꯁꯤ-ꯃꯤꯅꯥꯒꯤ ꯄꯥꯎꯗꯤ ꯐꯪꯕ ꯂꯩꯇ꯭ꯔꯤ ꯍꯥꯏꯅ ꯁꯣꯔꯁ ꯑꯃꯗꯒꯤ ꯐꯪꯕ ꯄꯥꯎꯅ ꯍꯥꯏꯔꯤ ꯃꯈꯥ ꯇꯥꯅ ꯄꯥꯎ ꯑꯗꯨꯅ ꯍꯥꯏ ꯊꯧꯗꯣꯛ ꯑꯗꯨ ꯊꯣꯛꯈ꯭ꯔꯕ ꯃꯇꯨꯡ ꯈꯨꯜ ꯉꯥꯛꯄ ꯑꯃꯗꯤ ꯈꯨꯟꯖꯥꯁꯤꯡ ꯃꯤꯀꯨꯞꯅ ꯍꯨꯞꯁꯤꯡꯅ ꯂꯩꯅꯈ꯭ꯔꯦ ꯑꯃꯗꯤ ꯈꯨꯟꯖꯥꯁꯤꯡ ꯃꯤꯄꯥꯏꯕ ꯄꯣꯛꯅꯔꯦ ꯍꯥꯏꯔꯤ ꯄꯟꯕ ꯌꯥꯏ ꯃꯃꯥꯡ ꯆꯍꯤꯗꯒꯤ ꯆꯠꯊꯔꯛꯂꯤba irang asida tamthiraba attack kaya chathaduna mikap mirau khona leibak ngasi ninduna lakli hantaki lakadoriba ningol oibisingi ningol chakouba achamba thoram oina pangthokani haina leinariba asi mikap mirau khol oina miyamna taba fangnaba silakliba khujil thorang la haibagi wahang thodok asina maram oiraga miyamna hangnarakli